ꯑꯗꯨꯅ ꯃꯁꯤ ꯀ꯭ꯋꯥꯛꯇꯥ ꯐꯥꯎꯕ ꯚꯣꯠ ꯄꯨꯔꯛꯄꯗ ꯗꯤꯁꯇꯔꯕꯦꯟꯁ ꯑꯃꯐꯥꯎ ꯄꯤꯗꯕ꯫ ꯑꯅꯤꯁꯨꯕꯗ, ꯑꯍꯨꯝꯁꯨꯕꯗ ꯉꯔꯥꯡꯒꯤ ꯑꯩꯈꯣꯏꯒꯤ ꯏꯃꯥꯡꯗ ꯄꯣꯡꯅ ꯆꯤꯡꯊꯔꯒ ꯒꯥꯔꯤ ꯍꯦꯛꯇ ꯍꯩꯗꯣꯛꯑꯒ ꯑꯩꯈꯣꯏꯅ ꯑꯩꯈꯣꯏꯒꯤꯅꯤ ꯍꯥꯏꯅ ꯍꯥꯟꯅꯁꯨ ꯄꯥꯔꯃꯤꯁꯟ ꯂꯧꯔꯕ, ꯍꯥꯟꯅ ꯂꯣꯏꯅ ꯌꯥꯅꯔꯦꯕ꯫ CSO ꯃꯉꯥꯅ ꯄꯨꯔꯛꯄ ꯆꯦꯗꯣ ꯁꯥꯏꯟ ꯇꯧꯔꯒ ꯁꯤꯟ ꯅꯝꯃꯒ ꯑꯗꯨꯒꯤ ꯊꯥꯗꯣꯛꯄ ꯍꯥꯏꯅꯔꯒ ꯗꯦꯠ 25ꯇꯒꯤ ꯑꯗꯨꯃꯥꯏꯅ ꯄꯣꯠꯁꯤ ꯄꯨꯕ ꯍꯧꯔꯛꯄꯅꯦꯕ꯫ 25ꯇꯒꯤ ꯄꯨꯕ ꯍꯧꯔꯛꯄꯗꯨ ꯄꯩꯁꯥ ꯅꯨꯡꯁꯥ ꯑꯗꯨꯝ ꯂꯧꯍꯧꯏ꯫ ꯐꯔꯦ, ꯑꯗꯨꯁꯨ 1000 ꯄꯤꯌꯨ, 2 ꯄꯤꯌꯨ, 5 ꯄꯤꯌꯨ ꯂꯧꯏ꯫ ꯑꯗꯨꯁꯨ ꯑꯩꯈꯣꯏ ꯑꯗꯨꯝ, ꯃꯣꯏ ꯑꯗꯨꯝ ꯄꯤꯅꯔꯝꯃꯤ꯫ ꯆꯦ ꯄꯤꯗꯦ꯫ ꯉꯔꯥꯡꯁꯨ ꯀꯣꯜ ꯇꯧꯔꯛꯏ, "ꯑꯣꯖꯥ, ꯆꯦ ꯄꯥꯏꯗꯦ, ꯀꯃꯥꯏꯅ ꯇꯧꯕꯅꯣ? ꯆꯦꯛ ꯄꯨꯔꯛꯏ, ꯂꯩꯉꯣꯏ ꯄꯨꯔꯛꯏ, ꯆꯦ ꯄꯥꯏꯗ꯭ꯔꯥ?" "ꯄꯥꯏꯗꯦ꯫ ꯑꯩꯈꯣꯏꯅ ꯆꯦꯗꯨ ꯃꯣꯏꯗ ꯄꯩꯁꯥ ꯂꯧꯕꯁꯨ ꯅꯠꯇꯦ, ꯐ꯭ꯔꯤꯗ ꯄꯤꯕꯅꯤ꯫ ꯆꯦ ꯄꯥꯏꯗ꯭ꯔꯗꯤ ꯍꯜꯍꯟꯈꯣ, ꯍꯜꯍꯟꯈꯣ" ꯍꯥꯏꯅ ꯍꯜꯍꯜꯂꯦꯕ ꯑꯩꯈꯣꯏꯅ꯫ ꯉꯔꯥꯡꯒꯤꯁꯤꯗꯤ ꯆꯦ ꯄꯥꯏꯅ ꯄꯥꯏꯅ ꯍꯦꯛꯇ ꯃꯌꯥꯝ ꯑꯣꯝꯁꯤꯜꯂꯒ, ꯃꯣꯏ ꯃꯌꯥꯝꯗꯣ ꯑꯇꯩꯅ ꯃꯌꯥꯝ ꯑꯃꯗꯤ ꯇꯧꯅꯨꯀꯣ, ꯁꯤ ꯇꯧꯅꯨ, ꯅꯣꯏ ꯗꯥꯏꯇ ꯄꯨꯅꯤ꯫ ꯆꯦ ꯄꯨꯔꯒ CSO ꯃꯌꯥꯝꯅ ꯀ꯭ꯋꯥꯛꯇꯥ ꯄꯕ꯭ꯂꯤꯛꯅ ꯌꯥꯔꯒ ꯀ꯭ꯋꯥꯛꯇꯥꯒꯤꯅꯦꯅ ꯄꯨꯔꯛꯑꯕ ꯁꯣꯞ ꯅꯝꯕꯔ, ꯂꯥꯏꯁꯦꯟꯁ ꯅꯝꯕꯔ ꯂꯣꯏꯅ ꯄꯨꯔꯛꯑꯒ ꯄꯤꯕ ꯄꯣꯠꯁꯦ ꯁꯤ ꯅꯣꯏ ꯐꯥꯒꯅꯨ꯫ ꯑꯗꯨ ꯅꯝꯗ ꯍꯦꯛꯇ ꯒ꯭ꯔꯨꯞ ꯑꯃ ꯊꯣꯛꯂꯛꯑꯒ ꯃꯩ ꯊꯥꯗꯣꯛꯄ꯫ ꯌꯨꯔꯤꯌꯥ ꯅꯠꯇꯕꯗꯁꯨ ꯃꯣꯏꯅ ꯌꯨꯔꯤꯌꯥꯅꯦꯅ ꯃꯅꯤꯄꯨꯔ ꯄ꯭ꯔꯖꯥꯗ ꯂꯥꯟꯅ ꯁꯟꯗꯣꯛꯄ꯫ ꯂꯥꯟꯅ ꯁꯟꯗꯣꯛꯄ꯫ ꯇꯂꯞ ꯐꯨꯝꯖꯤꯜꯂ ꯄꯨꯔꯛꯑꯦꯅ ꯃꯣꯏꯅ ꯃꯦꯗꯤꯌꯥꯗ꯫ ꯇꯂꯞ ꯒꯥꯔꯤꯅ ꯇꯣꯉꯥꯟꯕ ꯑꯃꯅꯤ, ꯃꯄꯨ ꯑꯃꯅꯤ, ꯌꯨꯔꯤꯌꯥ ꯒꯥꯔꯤꯅ ꯇꯣꯉꯥꯟꯕ ꯑꯃꯅꯤ꯫ ꯁꯤꯒꯤ ꯃꯌꯥꯝꯁꯦ ꯗꯤꯁꯇꯔꯕꯦꯟꯁ ꯑꯃꯐꯥꯎ ꯄꯤꯗꯕ, ꯑꯗꯨꯒ ꯒꯣꯔꯃꯦꯟꯅ ꯉꯔꯥꯡꯁꯨ ꯆꯦꯟꯅꯔꯤꯕꯁꯤꯡꯁꯦ ꯃꯇꯨꯡ ꯇꯧꯗꯅꯕ ꯗꯟꯗꯤ ꯄꯤꯕꯤꯕ, ꯁꯤꯈꯛꯅꯤ꯫ ꯂꯣꯏꯅ ꯑꯥꯗꯒꯤ ꯕꯤꯍꯥꯔꯒꯤ ꯐꯦꯛꯇꯔꯤꯗꯒꯤ DAP ꯑꯩꯈꯣꯏꯒꯤ ꯀꯔꯤ ꯄꯨꯔꯛꯏꯕ ꯑꯩꯈꯣꯏ ꯃꯃꯜ ꯂꯥꯡꯃꯜ ꯂꯣꯏꯅ ꯑꯗꯨꯒꯤ ꯂꯥꯏꯁꯦꯟꯁ ꯑꯗꯒꯤ GST ꯀꯔꯤ ꯀꯔꯤ ꯀꯥꯞꯇꯅ ꯑꯩ ꯒꯥꯔꯤꯁꯦ ꯑꯗꯨꯝ ꯄꯨꯂꯤꯁꯇ ꯄꯤꯈ꯭ꯔꯕꯅꯤ, ꯆꯦ ꯆꯥꯡ ꯂꯣꯏꯅ꯫ ꯃꯣꯏꯗꯁꯨ ꯎꯍꯜꯂꯤꯃꯤ, ꯃꯣꯏꯅꯁꯨ ꯌꯦꯡꯉꯤꯃꯤ꯫ ꯑꯗꯨ ꯃꯣꯏꯅ ꯌꯦꯡꯉꯒ ꯃꯣꯏ ꯑꯗꯨꯅꯕꯨꯗꯤ ꯊꯥꯗꯣꯛꯏꯃꯦꯕ꯫ ꯑꯇꯣꯞꯄ ꯒ꯭ꯔꯨꯞ ꯑꯃ ꯂꯥꯛꯑꯒꯅꯦꯕ ꯇꯧꯔꯤꯁꯦ꯫ ꯁꯤ ꯃꯦꯟ ꯑꯣꯏꯅ ꯀ꯭ꯋꯥꯛꯇꯥꯗ ꯂꯩꯔꯤꯕ ꯄꯣꯄꯨꯂꯦꯁꯟꯁꯦ, ꯇꯥꯁꯤ ꯍꯧꯖꯤꯛ ꯚꯣꯇꯔꯗ 14,500 ꯁꯨꯔꯁꯨ, ꯏꯟꯀ꯭ꯂꯨꯗꯤꯡ ꯆꯥꯏꯜ 45,000, 50,000ꯅꯦꯕ꯫ ꯑꯗꯨꯒ ꯁꯔꯥꯎꯟꯗꯤꯡ ꯔꯤꯂꯤꯐꯇ ꯂꯩꯔꯤꯕ 1000 ꯄ꯭ꯂꯁ, ꯋꯥꯔꯗ ꯅꯝꯕꯔ 9ꯗ ꯂꯩꯔꯤꯕ ꯃꯩꯇꯩ ꯏꯆꯤꯜ ꯏꯅꯥꯎꯁꯤꯡ, ꯐꯧꯇꯤꯈꯥꯏ ꯂꯩꯔꯤꯕ, ꯀꯪꯕꯥꯏ ꯂꯩꯔꯤꯕ, ꯀꯣꯡꯕꯨꯡ ꯃꯒꯂꯥ ꯂꯩꯔꯤꯕ, ꯁꯩꯗꯣꯟꯗ ꯂꯩꯔꯤꯕ, ꯀꯪꯁꯥꯡꯗ ꯂꯩꯔꯤꯕ, ꯁꯟꯊꯣꯡꯗ ꯂꯣꯏꯅ ꯄꯣꯄꯨꯂꯦꯁꯟ 1 ꯂꯥꯈꯀꯤ ꯃꯊꯛꯇ ꯂꯩꯕ ꯄꯣꯄꯨꯂꯦꯁꯟꯒꯤ ꯃꯥꯔꯀꯦꯠꯅꯦꯕ ꯁꯤ꯫ ꯁꯤꯗ ꯃꯣꯏꯅ ꯍꯥꯏꯔꯤꯁꯦ, ꯈꯨꯠꯅ ꯌꯣꯝꯃꯒ ꯄꯨꯈꯤꯅꯤ꯫ ꯆꯦꯔꯪ ꯄꯣꯂꯤꯊꯤꯟꯗ ꯄꯨꯔꯒ ꯀ꯭ꯋꯥꯛꯇꯥꯁꯦ ꯆꯥꯒꯗ꯭ꯔꯣ? ꯑꯗꯨ ꯀꯃꯥꯏꯅꯅꯣꯕ ꯄꯣꯂꯤꯊꯤꯟꯗ ꯄꯨꯔꯒ, ꯄꯣꯂꯤꯊꯤꯟꯗ ꯄꯨꯕꯗꯨꯁꯨ ꯐꯥꯔꯝꯃꯤꯕ, ꯌꯥꯟꯗ꯭ꯔ ꯃꯇꯨꯡꯗ ꯒꯥꯔꯤ ꯃꯆꯥꯗ ꯄꯨ, ꯄꯣꯂꯤꯊꯤꯟꯗ ꯄꯨꯔꯤꯁꯤ ꯀꯔꯤ ꯂꯦꯡꯒ꯭ꯋꯦꯖꯅꯣꯕ? ꯃꯣꯏꯅ ꯇꯧꯔꯤꯁꯦ? ꯆꯦꯡ ꯕꯦꯒ 1000 ꯄꯨꯔꯛꯑꯁꯦꯕ ꯑꯣꯖꯥ ꯀꯣ, ꯍꯧꯖꯤꯛ ꯀ꯭ꯋꯥꯛꯇꯥ ꯂꯩꯔꯤꯕ ꯃꯤꯁꯤꯡꯁꯤꯅ ꯆꯦꯡ ꯕꯦꯒ ꯑꯃꯃꯝ ꯂꯧꯈꯤꯕꯗ ꯀꯣꯟꯅꯒꯗ꯭ꯔꯥ? 1000꯫ ꯑꯂꯨ ꯕꯣꯔꯥ 100 ꯄꯨꯔꯛꯑꯁꯦꯕ꯫ ꯑꯩꯈꯣꯏꯅ ꯑꯗꯨꯃꯥꯏꯅ ꯃꯣꯏ ꯑꯩꯈꯣꯏꯅ ꯄꯤꯕꯤꯗꯕ꯫ ꯑꯩꯈꯣꯏꯁꯨ ꯊꯝꯖꯒꯦ꯫ ꯑꯩꯈꯣꯏ ꯌꯥꯝ ꯀꯣꯟꯅ ꯂꯥꯛꯆꯩ꯫ ꯃꯌꯥꯝ ꯁꯤꯈ꯭ꯔꯕꯒꯤ ꯀꯩꯅꯣꯁꯤꯗ ꯀꯅꯥꯒꯨꯝꯕ ꯃꯣꯏꯗꯤ ꯁꯦ ꯈꯠꯅꯔꯦꯅ ꯀꯥꯏꯅ ꯀꯤꯗꯅ ꯈꯣꯠꯇꯅ ꯆꯪꯅꯗꯕꯁꯨ ꯌꯥꯏ ꯅꯠꯇ꯭ꯔꯥ? ꯁꯔꯀꯥꯔꯅꯗꯤ ꯑꯗꯨ ꯂꯩꯔꯣꯏ꯫ ꯁꯝꯊꯤꯡ ꯃꯤꯑꯣꯏꯕ ꯍꯥꯏꯁꯦ ꯇꯝꯕ ꯉꯝꯗꯦ꯫ ꯇꯝꯕ ꯉꯝꯗꯦ, ꯆꯨꯝꯃꯦ, ꯆꯨꯝꯃꯦ꯫ ꯑꯗꯨꯕꯨ ꯑꯩꯈꯣꯏꯅ ꯀꯤꯗꯅ ꯆꯪꯉꯛꯏꯁꯦ ꯀꯩꯒꯤꯅꯣꯗ ꯑꯩꯈꯣꯏꯒꯤ ꯃꯩꯇꯩꯒꯤ ꯏꯆꯤꯟ ꯏꯅꯥꯎ ꯉꯥꯛꯇꯅꯤ꯫ ꯉꯥꯏꯍꯥꯛꯇꯪ ꯁꯥꯎꯅꯕ ꯈꯣꯠꯄꯗꯨꯗꯤ ꯑꯗꯨꯝ ꯂꯩꯃꯤꯟꯅꯔꯗꯤ ꯊꯣꯛꯀꯅꯤ ꯁꯤ ꯄꯣꯠꯁꯦ꯫ ꯑꯗꯨꯕꯨ ꯑꯩꯈꯣꯏꯒꯤ ꯃꯔꯛꯇꯁꯨ ꯑꯁꯣꯏꯕ ꯌꯥꯎꯒꯅꯤ, ꯅꯣꯏꯒꯤ ꯃꯔꯛꯇꯁꯨ ꯑꯁꯣꯏꯕ ꯑꯗꯨꯝ ꯌꯥꯎꯔꯛꯀꯅꯦꯕ꯫ ꯁꯤ ꯃꯌꯥꯝꯁꯦ ꯉꯥꯛꯊꯣꯛ ꯉꯥꯛꯁꯤꯟ ꯇꯧꯅꯔꯒ ꯇꯨꯡ ꯀꯣꯏꯅ ꯌꯥꯝ ꯌꯥꯝ ꯁꯥꯡꯅ ꯅꯨꯡꯁꯤ ꯆꯥꯟꯅꯅ ꯂꯩꯅꯕ ꯁꯣꯂꯨꯁꯟ ꯑꯃ ꯄꯨꯔꯛꯅꯕ ꯑꯩꯈꯣꯏꯁꯨ ꯍꯥꯏꯕ ꯌꯥꯕ ꯑꯩꯈꯣꯏꯁꯨ ꯍꯪꯅꯒꯦ꯫ ꯁꯤ ꯀꯃꯥꯏꯅ ꯇꯧꯕꯅꯣ ꯈꯣꯠꯄꯅꯣ꯫ ꯃꯅꯤꯄꯨꯔꯒꯤ ꯃꯤ ꯂꯥꯛꯄꯁꯦ, ꯃꯤ ꯂꯥꯛꯀꯅꯤ ꯍꯥꯏꯕꯁꯦ ꯌꯥꯝ ꯍꯔꯥꯎꯋꯦꯕ ꯃꯤꯇꯤꯡꯗ꯫ ꯃꯣꯏ ꯂꯥꯛꯀꯅꯤ, ꯑꯁ, ꯐꯔꯦꯗ꯫ ꯃꯔꯝꯗꯤ ꯁꯨꯃꯥꯏꯅ ꯑꯣꯖꯥ ꯍꯣꯏꯗꯣ ꯉꯥꯛꯇꯪ ꯑꯩꯈꯣꯏ ꯃꯊꯛꯇ ꯐꯝꯃꯤꯟꯅꯁꯦ꯫ ꯑꯗꯣ ꯑꯩꯈꯣꯏꯅ ꯍꯥꯏꯅ, SP ꯁꯦ ꯑꯗꯨꯗꯤ ꯑꯩꯈꯣꯏ ꯉꯥꯏꯍꯥꯛꯇꯪ ꯐꯝꯃꯤꯟꯅꯁꯦ, SP ꯑꯣꯏꯁꯨ ꯉꯥꯏꯁꯤꯅꯤ ꯀꯩꯅꯣ꯫ ꯅꯣꯏ ꯐꯝꯃꯤꯟꯅꯔꯝꯃꯒꯦꯔꯥ? ꯑꯗꯨꯅ ꯐꯩ꯫ ꯌꯥꯏ, ꯌꯥꯏ, ꯌꯥꯏ꯫